ꯂꯝꯗꯝ ꯑꯁꯤꯗ ꯊꯣꯛꯂꯤꯕ ꯏꯔꯥꯡ ꯑꯁꯤ ꯐꯤꯚꯝ ꯈꯔꯗ ꯂꯥꯛꯁꯤꯟꯕ ꯉꯝꯂꯕꯁꯨ, ꯃꯍꯧꯁꯥꯒꯤ ꯐꯤꯚꯝꯗ ꯍꯟꯖꯤꯜꯂꯛꯄ ꯉꯝꯗꯅ ꯂꯩꯔꯤꯕ ꯑꯁꯤ ꯌꯥꯝꯅ ꯅꯨꯡꯅꯥꯡꯅꯤꯡꯉꯥꯏꯅꯤ ꯍꯥꯏꯅ ꯒꯚꯔꯅꯔ ꯑꯅꯨꯁꯨꯏꯌꯥ ꯎꯏꯀꯦꯅ ꯐꯣꯡꯗꯣꯛꯈ꯭ꯔꯦ꯫ ꯋꯥꯐꯝ ꯑꯁꯤ North East Commerce and Management Association, ꯅꯦꯛꯃꯥꯒꯤ ꯅꯤꯄꯥꯟꯁꯨꯕ ꯑꯦꯅꯨꯋꯦꯜ ꯀꯟꯐꯔꯦꯟꯁꯀ ꯂꯣꯏꯅꯅ India Towards a Dollar Trillion Economy by 2030 ꯍꯥꯏꯕ ꯍꯤꯔꯝꯗ ꯄꯥꯡꯊꯣꯛꯄ ꯏꯟꯇꯔꯅꯦꯁꯅꯦꯜ ꯁꯦꯃꯤꯅꯥꯔ ꯍꯧꯗꯣꯛꯄꯒꯤ ꯊꯧꯔꯝꯗ ꯒꯚꯔꯅꯔ ꯑꯅꯨꯁꯨꯏꯌꯥ ꯎꯏꯀꯦꯅ ꯐꯣꯡꯗꯣꯛꯈꯤꯕꯅꯤ꯫ ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯀꯃꯔꯁ ꯑꯃꯗꯤ ꯑꯦꯁꯣꯁꯤꯑꯦꯁꯟ ꯑꯣꯐ ꯀꯃꯔꯁ ꯑꯦꯂꯨꯝꯅꯥꯏ ꯃꯅꯤꯄꯨꯔꯅ North East India Commerce and Management Association, ꯅꯦꯛꯃꯥꯒ ꯈꯨꯠꯁꯝꯅꯅ ꯁꯤꯟꯗꯨꯅ ꯃꯅꯤꯄꯨꯔ ꯌꯨꯅꯤꯚꯔꯁꯤꯇꯤꯒꯤ ꯀꯣꯔꯠ ꯍꯣꯜꯗ ꯄꯥꯡꯊꯣꯛꯄ ꯊꯧꯔꯝ ꯑꯗꯨꯗ ꯒꯚꯔꯅꯔ ꯑꯅꯨꯁꯨꯏꯌꯥ ꯎꯏꯀꯦꯅ ꯍꯥꯏ, ꯃꯃꯥꯡ ꯆꯍꯤꯒꯤ ꯃꯦ 3ꯗꯒꯤ ꯍꯧꯔꯛꯈꯤꯕ ꯏꯔꯥꯡ ꯑꯁꯤꯅ ꯃꯔꯝ ꯑꯣꯏꯔꯒ ꯂꯝꯗꯝ ꯑꯁꯤꯒꯤ ꯃꯤꯌꯥꯝꯗ ꯇꯣꯉꯥꯟ ꯇꯣꯉꯥꯟꯕ ꯆꯩꯊꯦꯡ ꯀꯌꯥ ꯑꯃ ꯄꯤꯔꯤ꯫ ꯈꯨꯟꯅꯥꯏ ꯑꯁꯤꯒꯤ ꯁꯦꯛꯁꯟ ꯈꯨꯗꯤꯡꯃꯛꯇ ꯏꯔꯥꯡ ꯑꯁꯤꯒꯤ ꯁꯥꯐꯨ ꯐꯪꯂꯤ꯫ ꯑꯁꯤꯒꯨꯝꯕ ꯆꯤꯔꯕ ꯃꯇꯝ ꯑꯁꯤꯗ ꯂꯩꯕꯥꯛ ꯑꯁꯤꯒꯤ ꯁꯦꯟꯃꯤꯠꯂꯣꯟ ꯆꯥꯎꯈꯠꯅꯕꯒꯤ ꯋꯥꯈꯜꯂꯣꯟꯗ ꯄꯥꯡꯊꯣꯛꯂꯤꯕ ꯁꯦꯃꯤꯅꯥꯔ ꯑꯁꯤ ꯌꯥꯝꯅ ꯁꯤꯡꯊꯥꯅꯤꯡꯉꯥꯏꯅꯤ꯫ ꯉꯁꯤ ꯄꯥꯡꯊꯣꯛꯈꯤꯕ ꯀꯟꯐꯔꯦꯟꯁ ꯑꯃꯗꯤ ꯁꯦꯃꯤꯅꯥꯔ ꯑꯁꯤꯗꯒꯤ ꯐꯪꯂꯛꯄ ꯂꯧꯁꯤꯡ ꯑꯃꯗꯤ ꯋꯥꯈꯜꯂꯣꯟ ꯑꯗꯨꯅ ꯑꯋꯥꯡ ꯅꯣꯡꯄꯣꯛ ꯔꯤꯖꯟꯗ ꯆꯥꯎꯅ ꯀꯥꯟꯅꯕ ꯄꯤꯒꯅꯤ ꯊꯥꯖꯩ꯫ ꯁꯦꯃꯤꯅꯥꯔ ꯑꯃꯗꯤ ꯀꯟꯐꯔꯦꯟꯁ ꯑꯁꯤꯗ ꯅꯣꯔꯊ ꯏꯁ꯭ꯠ ꯔꯤꯖꯟꯒꯤ ꯆꯥꯎꯈꯠ ꯊꯧꯔꯥꯡꯒꯤ ꯃꯇꯥꯡꯗ ꯂꯧꯔꯛꯄ ꯔꯤꯀꯃꯦꯟꯗꯦꯁꯟꯁꯤꯡ ꯑꯗꯨ ꯃꯍꯥꯛ ꯃꯁꯥꯗ ꯈꯪꯍꯟꯕꯤꯌꯨ꯫ ꯔꯤꯀꯃꯦꯟꯗꯦꯁꯟ ꯑꯗꯨ ꯐꯥꯏꯅꯥꯟꯁ ꯃꯤꯅꯤꯁꯇꯔ ꯑꯃꯗꯤ ꯄ꯭ꯔꯥꯏꯝ ꯃꯤꯅꯤꯁꯇꯔꯗ ꯂꯥꯟꯈꯠꯅꯕ ꯍꯣꯠꯅꯕꯗ ꯃꯍꯥꯛꯀꯤ ꯃꯥꯏꯀꯩꯗꯒꯤ ꯑꯉꯝꯕ ꯊꯥꯛꯇ ꯍꯣꯠꯅꯒꯅꯤ꯫ ꯉꯁꯤꯒꯤ ꯀꯟꯐꯔꯦꯟꯁ ꯑꯃꯗꯤ ꯁꯦꯃꯤꯅꯥꯔ ꯑꯁꯤꯗ ꯁꯔꯨꯛ ꯌꯥꯕ ꯂꯥꯛꯂꯤꯕ ꯃꯄꯥꯟ ꯂꯩꯕꯥꯛꯀꯤ ꯗꯦꯂꯤꯒꯦꯠꯁꯤꯡ ꯌꯥꯎꯅ ꯗꯦꯂꯤꯒꯦꯠꯁꯤꯡꯅ ꯃꯈꯣꯏ ꯃꯈꯣꯏꯒꯤ ꯃꯃꯜ ꯌꯥꯝꯂꯕ ꯋꯥꯈꯜꯂꯣꯟ ꯄꯨꯊꯣꯛꯇꯨꯅ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯒꯤ ꯆꯩꯊꯦꯡ ꯐꯪꯂꯕ ꯃꯤꯌꯥꯝꯒꯤ ꯃꯇꯦꯡ ꯄꯥꯡꯕꯤꯌꯨ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤ ꯐꯤꯚꯝ ꯈꯔꯗ ꯂꯥꯛꯁꯤꯟꯕ ꯉꯝꯂꯕꯁꯨ, ꯃꯄꯨꯡ ꯐꯥꯅ ꯃꯍꯧꯁꯥꯒꯤ ꯐꯤꯚꯝꯗ ꯍꯟꯖꯤꯜꯂꯛꯄ ꯉꯝꯗꯅ ꯂꯩꯔꯤꯕ ꯑꯁꯤ ꯌꯥꯝꯅ ꯅꯨꯡꯅꯥꯡꯅꯤꯡꯉꯥꯏꯅꯤ ꯍꯥꯏꯅ ꯃꯍꯥꯛꯅ ꯃꯈꯥ ꯇꯥꯈꯤ꯫ आपको मालूम है कि यहाँ की क्या स्थिति अभी भी, एक वायलेंस तो एक प्रकार से रुका है, उसमें काफी कुछ कंट्रोल हुआ है, लेकिन जो वास्तव में रियल शांति जो चाहिए यहाँ की लोगों की, आज भी वो चीज नहीं हो रही है। वो निश्चित रूप से यहाँ के लोगों का जीवन जो है, और जो आज कैंपों में, आपको मालूम है, 60,000 लोग कैंपों में रह रहे हैं, और आज एक साल से ज्यादा का समय, वक्त गुजर गया है। तमाम लोगों के, अधिकांश 5,000 के लगभग घरों का उनका जल गया है, सारे अपने घर परिवार छोड़कर, यहाँ का एजुकेशन भी बहुत डिस्टर्ब हुआ है, एम्प्लॉयमेंट भी, शिक्षा। तो इस विषय पर मेरा आप सब लोगों से भी आग्रह है कि सारी चर्चाएं मणिपुर को लेकर, विशेष तौर पर आप लोग भी जो सिचुएशन है उसको ध्यान में रखते हुए अगर कुछ सजेशन, सुझाव अगर आप रखेंगे तो मुझे बहुत अच्छा लगेगा कि मेरे मणिपुर में उन्हें लोगों का एक नई जिंदगी की शुरुआत हो जाए और उनका जो कुछ था उसके लिए हम आगे उनके बच्चों के लिए और हमारे युवाओं के लिए विशेष तौर पर यहाँ के लोग किस तरह से आत्मनिर्भर होकर अपनी नई जिंदगी की शुरुआत कर सकें। ꯊꯧꯔꯝ ꯑꯗꯨꯒ ꯃꯔꯤ ꯂꯩꯅꯅ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ ꯑꯦꯟ ꯂꯣꯀꯦꯟꯗ꯭ꯔꯅ ꯍꯥꯏ, ꯀꯨꯝꯖꯥ 1990ꯗꯒꯤ ꯍꯧꯅ ꯂꯩꯕꯥꯛ ꯑꯁꯤꯒꯤ ꯑꯣꯏꯅ ꯏꯀꯅꯃꯤꯛ ꯔꯤꯐꯣꯔꯝ ꯑꯃ ꯂꯥꯛꯈ꯭ꯔꯕ ꯃꯇꯨꯡ ꯏꯟꯗꯤꯌꯥꯒꯤ ꯏꯀꯅꯃꯤ ꯑꯁꯤ ꯈꯨꯃꯥꯡ ꯆꯥꯎꯁꯤꯜꯂꯛꯈꯤꯕꯅꯤ꯫ ꯀꯨꯝꯖꯥ 1996ꯇꯒꯤ ꯀꯨꯝꯖꯥ 2004 ꯐꯥꯎꯕꯗ ꯂꯩꯕꯥꯛ ꯑꯁꯤꯒꯤ GDPꯒꯤ ꯒ꯭ꯔꯣꯊ ꯑꯁꯤ ꯆꯥꯗ 7ꯇꯒꯤ 8 ꯐꯥꯎꯕ ꯌꯧꯈꯤ꯫ ꯃꯁꯤꯒꯤ ꯃꯇꯨꯡ ꯇꯥꯔꯛꯄ ꯆꯍꯤꯁꯤꯡ, ꯍꯥꯏꯕꯗꯤ ꯀꯨꯝꯖꯥ 2014ꯗꯒꯤ GDPꯒꯤ ꯒ꯭ꯔꯣꯊ ꯑꯁꯤ ꯆꯥꯗ 8 ꯌꯧꯅ ꯍꯥꯏꯒꯠꯂꯛꯂꯤ꯫ ꯉꯁꯤꯗꯤ ꯏꯟꯗꯤꯌꯥ ꯑꯁꯤ ꯀꯨꯝꯖꯥ 2047 ꯐꯥꯎꯕꯒꯤ ꯃꯅꯨꯡꯗ ꯃꯥꯂꯦꯝꯒꯤ ꯁꯤꯡꯊꯥꯅꯤꯡꯉꯥꯏ ꯑꯣꯏꯕ ꯏꯀꯅꯃꯤ ꯑꯃꯗ ꯂꯥꯛꯅꯕ ꯃꯤꯠꯌꯦꯡ ꯊꯝꯂꯤ꯫ ꯏꯟꯗꯤꯌꯥꯅ ꯍꯧꯖꯤꯛ ꯏꯀꯅꯃꯤꯒꯤ ꯐꯤꯕꯝꯗ ꯈꯨꯃꯥꯡ ꯆꯥꯎꯁꯤꯜꯂꯛꯂꯤꯕ ꯑꯁꯤ ꯂꯩꯕꯥꯛ ꯑꯁꯤꯒꯤ ꯃꯤꯁꯤꯡꯒꯤ ꯆꯥꯗ 64ꯗꯤ ꯊꯕꯛ ꯏꯟꯈꯥꯡ ꯁꯨꯕ ꯃꯤꯑꯣꯏꯁꯤꯡ ꯑꯣꯏꯕ ꯑꯁꯤꯅꯅꯤ꯫ ꯃꯁꯤꯒꯤ ꯃꯊꯛꯇ ꯂꯩꯕꯥꯛ ꯑꯁꯤꯗ ꯗꯤꯖꯤꯇꯦꯜꯒꯤ ꯇꯦꯛꯅꯣꯂꯣꯖꯤ ꯆꯥꯎꯈꯠꯂꯛꯄ ꯑꯁꯤꯅ ꯃꯔꯝ ꯑꯣꯏꯔꯒ ꯈꯨꯡꯒꯪ ꯈꯨꯡꯒꯪꯁꯤꯡꯗ ꯉꯁꯤꯗꯤ ꯏꯟꯇꯔꯅꯦꯠꯀꯤ ꯈꯨꯗꯣꯡꯆꯥꯕ ꯅꯤꯡꯊꯤꯅ ꯐꯪꯕ ꯃꯔꯝꯅ ꯈꯨꯡꯒꯪ ꯈꯨꯡꯒꯪꯁꯤꯡꯒꯤ ꯃꯤꯌꯥꯝꯅ ꯏꯟꯇꯔꯅꯦꯠꯀꯤ ꯈꯨꯠꯊꯥꯡꯗ ꯃꯈꯣꯏ ꯃꯈꯣꯏꯒꯤ ꯄꯣꯠꯊꯣꯛꯁꯤꯡ ꯂꯂꯣꯟ ꯏꯇꯤꯛ ꯇꯧꯕ ꯉꯝꯍꯜꯂꯦ꯫ ꯃꯁꯤꯅꯁꯨ ꯏꯟꯗꯤꯌꯥꯒꯤ ꯏꯀꯅꯃꯤꯗ ꯆꯥꯎꯅ ꯀꯥꯟꯅꯕ ꯑꯃ ꯄꯤꯔꯤ꯫ ꯉꯁꯤꯒꯤ ꯀꯟꯐꯔꯦꯟꯁ ꯑꯃꯗꯤ ꯁꯦꯃꯤꯅꯥꯔ ꯑꯁꯤꯗ ꯑꯅꯧ ꯑꯅꯧꯕ ꯋꯥꯈꯜꯂꯣꯟ ꯀꯌꯥ ꯄꯨꯊꯣꯛꯇꯨꯅ ꯂꯩꯕꯥꯛ ꯑꯁꯤ ꯆꯥꯎꯈꯠꯄ ꯃꯥꯏꯀꯩꯗ ꯄꯨꯔꯛꯅꯕ ꯍꯣꯠꯅꯁꯤ ꯍꯥꯏꯅ ꯃꯍꯥꯛꯅ ꯃꯈꯥ ꯇꯥꯈꯤ꯫ When Act East Policy was active, the economy of Manipur had begun to be transformed, and many of these, say, livelihood of a great number of people in the villages in Manipur had begun to be transformed. But with this political instability in Burma, now the state has been completely cut off, and it is absolutely in a very kind of a pathetic scene. And we are hoping that once, say, normalcy is, say, restored, and once the political unrest in Burma is controlled, we are hoping that the Act East Policy will again be, say, restored, and with the restoration of the Act East Policy, the earlier momentum of, say, tremendous economic growth in the state of Manipur will again, say, come back. ꯊꯧꯔꯝ ꯑꯗꯨꯗ ꯒꯕꯔꯅꯔ ꯑꯅꯨꯁꯨꯏꯌꯥ ꯎꯏꯀꯦꯅ ꯅꯥꯏꯛꯃꯥ ꯂꯥꯏꯐꯇꯥꯏꯝ ꯑꯦꯆꯤꯚꯃꯦꯟꯠ ꯑꯦꯋꯥꯔꯗ ꯂꯩꯈꯤꯗ꯭ꯔꯕ ꯄ꯭ꯔꯣꯐꯦꯁꯔ ꯀꯦ ꯕꯤꯔꯦꯟꯗ꯭ꯔꯗ ꯂꯥꯟꯊꯣꯛꯈꯤ꯫ ꯂꯣꯏꯅꯅ ꯁꯦꯃꯤꯅꯥꯔ ꯑꯗꯨꯒꯤ ꯁꯣꯚꯦꯅꯤꯌꯔ ꯀꯪꯂꯩꯄꯥꯛ ꯕꯤꯖꯤꯅꯦꯁ ꯔꯤꯚ꯭ꯌꯨ ꯖꯔꯅꯦꯜ ꯑꯃꯗꯤ A Handbook on Retirement Planning ꯍꯥꯏꯅ ꯃꯤꯡꯊꯣꯟꯕ ꯂꯥꯏꯔꯤꯛ ꯑꯃꯁꯨ ꯐꯣꯡꯗꯣꯛꯈꯤ꯫ ꯉꯁꯤꯒꯤ ꯊꯧꯔꯝ ꯑꯗꯨꯗ ꯃꯅꯤꯄꯨꯔꯒꯤ ꯒꯕꯔꯅꯔ ꯑꯅꯨꯁꯨꯏꯌꯥ ꯎꯏꯀꯦ, ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ ꯑꯦꯟ ꯂꯣꯀꯦꯟꯗ꯭ꯔ, ꯒꯨꯔꯨ ꯘꯥꯁꯤꯗꯥꯁ ꯕꯤꯁ꯭ꯋꯥꯕꯤꯗ꯭ꯌꯥꯂꯌ ꯁꯠꯇꯤꯁꯒꯔꯒꯤ ꯚꯥꯏꯁ ꯆꯥꯟꯁꯦꯂꯔ ꯄ꯭ꯔꯣꯐꯦꯁꯔ ꯑꯂꯣꯛ ꯀꯨꯃꯥꯔ ꯆꯀ꯭ꯔꯋꯜ, ꯃꯅꯤꯄꯨꯔ ꯌꯨꯅꯤꯚꯔꯁꯤꯇꯤꯒꯤ ꯁ꯭ꯀꯨꯜ ꯑꯣꯐ ꯁꯣꯁꯤꯌꯦꯜ ꯁꯥꯏꯟꯁꯀꯤ ꯗꯤꯟ ꯄ꯭ꯔꯣꯐꯦꯁꯔ ꯇꯤ.ꯑꯩꯆ. ꯄꯨꯔꯅꯤꯃꯥ, ꯌꯥꯃꯥꯒꯨꯆꯤ ꯌꯨꯅꯤꯚꯔꯁꯤꯇꯤ ꯌꯣꯁꯤꯗꯥ ꯖꯄꯥꯟꯒꯤ ꯄ꯭ꯔꯣꯐꯦꯁꯔ ꯑꯁꯥꯃꯤꯖꯨ ꯃꯨꯅꯦꯍꯤꯀꯣ, ꯌꯨꯅꯤꯒ꯭ꯂꯣꯕ ꯀꯣꯂꯦꯖ ꯅꯦꯄꯥꯜꯒꯤ ꯑꯦꯀꯥꯗꯃꯤꯛ ꯗꯤꯔꯦꯛꯇꯔ ꯄ꯭ꯔꯣꯐꯦꯁꯔ ꯔꯥꯙꯦꯁ꯭ꯌꯥꯝ ꯄ꯭ꯔꯙꯥꯟ ꯑꯃꯗꯤ ꯅꯥꯏꯛꯃꯥꯒꯤ ꯄ꯭ꯔꯁꯤꯗꯦꯟꯠ ꯄ꯭ꯔꯣꯐꯦꯁꯔ ꯑꯃ꯭ꯔꯤꯠ ꯄꯥꯜꯅ ꯃꯊꯪꯁꯤꯠꯅ Chief Guest, Special Guest, Guest of Honour ꯑꯃꯗꯤ ꯄ꯭ꯔꯁꯤꯗꯦꯟꯠ ꯑꯣꯏꯅ ꯁꯔꯨꯛ ꯌꯥꯈꯤ꯫